ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯀꯣꯡꯒꯣꯜ 17ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯏꯃꯦꯜꯆꯧ ꯌꯥꯝ ꯍꯩꯁꯤꯡꯅ ꯈꯣꯡꯗ ꯌꯦꯞꯇꯨꯅ ꯍꯥꯞꯂꯛꯄ ꯅꯣꯡꯃꯩ ꯑꯗꯨ ꯄꯨꯊꯣꯛꯇꯨꯅ ꯅꯣꯡꯁꯥ ꯑꯃꯗꯤ ꯃꯥꯒꯤ ꯐꯠꯇ꯭ꯔꯕ ꯀꯥꯡꯕꯨꯁꯤꯡꯕꯨ ꯃꯊꯪ ꯃꯊꯪ ꯀꯥꯞꯂꯤ꯫ ꯅꯣꯡꯁꯥꯒꯤ ꯅꯣꯡꯃꯩꯗꯒꯤ ꯀꯥꯞꯊꯣꯔꯛꯄ ꯃꯔꯨ ꯑꯅꯤꯅ ꯂꯦꯝꯕꯒꯤ ꯃꯁꯥꯗ ꯄꯥꯟꯗꯨꯅ ꯏꯍꯤꯡ ꯅꯥꯍꯤꯡ ꯁꯥꯗꯨꯅ ꯃꯌꯥꯗꯨꯗꯒꯤ ꯏ ꯑꯣꯔꯛꯂꯤ꯫ ꯄꯨꯟꯁꯤꯕꯒ ꯁꯟꯖꯣꯏꯒꯗꯨ ꯂꯦꯝꯕꯗꯒꯤ ꯇꯥꯔꯛꯂꯤꯕ ꯏ ꯑꯗꯨ ꯃꯈꯨꯠꯅ ꯃꯦꯟꯁꯤꯟꯗꯨꯅ ꯀꯞꯂꯤ꯫ ꯈꯪꯍꯧꯗꯅ ꯑꯈꯥꯛ ꯑꯔꯥꯎ ꯈꯣꯜꯒ ꯂꯣꯏꯅꯅ ꯅꯣꯡꯁꯨ ꯃꯥꯏꯀꯩ ꯁꯦꯡꯂꯥꯏ ꯈꯪꯗꯅ ꯍꯩꯊꯔꯛꯂꯤ꯫ ꯑꯀꯤꯕꯒꯤ ꯃꯁꯛ ꯐꯪꯂꯕ ꯅꯣꯡ ꯃꯔꯛ ꯑꯗꯨꯗ ꯑꯉꯥꯎꯕ ꯑꯃꯒꯤ ꯃꯇꯧꯒꯨꯝ ꯄꯨꯟꯁꯤꯕ ꯂꯦꯝꯕꯕꯨ ꯀꯣꯟꯗꯨꯅ ꯀꯞꯂꯤ꯫ ꯚꯥꯏ, ꯚꯥꯏ, ꯀꯩꯅꯣ ꯚꯥꯏ? ꯉꯁꯤ ꯅꯪꯅ ꯑꯩꯒꯤ ꯏꯐꯝꯗ ꯎꯠꯂꯤꯕꯁꯤꯕꯣ? ꯁꯦ, ꯍꯥꯏꯌꯨ, ꯅꯪ ꯀꯩꯁꯨ ꯇꯧꯕ ꯌꯥꯔꯣꯏꯌꯦ꯫ ꯂꯦꯝꯕꯗꯣ ꯌꯥꯝ ꯋꯥꯅ, ꯚꯥꯏ, ꯁꯤꯗꯤ ꯃꯔꯨꯞ ꯑꯃꯒꯤ ꯇꯧꯐꯝ ꯊꯣꯛꯄ ꯏꯊꯧꯅꯤ꯫ ꯑꯩꯅ ꯀꯔꯤꯒꯨꯝꯕ ꯂꯥꯏꯕꯛ ꯊꯤꯈꯤꯕ ꯊꯣꯛꯂꯕꯁꯨ, ꯃꯔꯨꯞ ꯑꯃꯒꯤ ꯃꯇꯦꯡ ꯄꯥꯡꯕ ꯉꯝꯖꯕꯁꯦ ꯁꯤꯗꯒꯤ ꯍꯦꯟꯕ ꯄꯦꯟꯖꯕ ꯑꯇꯩ ꯑꯝꯇ ꯂꯩꯇ꯭ꯔꯦ꯫ ꯂꯦꯝꯕ ꯊꯥꯗꯣꯏꯗ ꯃꯨꯟꯅ ꯌꯦꯡꯗꯨꯅ ꯋꯥꯗꯤ ꯃꯈꯥ ꯇꯥꯕ ꯉꯝꯗ ꯃꯈꯨꯠ ꯑꯗꯨ ꯃꯈꯥꯗ ꯇꯞꯅ ꯇꯥꯈꯤ꯫ ꯄꯨꯟꯁꯤꯕꯅ ꯄꯥꯈꯠꯅ, ꯚꯥꯏ, ꯂꯦꯝꯕ, ꯁꯦ, ꯃꯤꯠꯁꯦ ꯑꯝꯇ ꯄꯥꯡꯉꯨ꯫ ꯀꯔꯤꯅꯣ ꯅꯪ ꯇꯧꯔꯤꯁꯤꯕꯣ? ꯅꯪ ꯁꯨꯃꯥꯏꯅ ꯇꯧꯕ ꯌꯥꯔꯣꯏ꯫ ꯁꯦ, ꯃꯤꯠꯁꯦ ꯑꯝꯇ ꯄꯥꯡꯉꯨ, ꯂꯦꯝꯕ꯫ ꯅꯣꯡ ꯃꯔꯛꯇꯨꯗ ꯑꯉꯥꯎꯕ ꯑꯃꯒꯨꯝ ꯄꯨꯟꯁꯤꯕꯗꯨ ꯑꯣꯛ ꯈꯣꯡꯅ ꯀꯞꯂꯤ꯫ ꯊꯥꯗꯣꯏꯁꯨ ꯆꯦꯟꯁꯤꯜꯂꯛꯏ꯫ ꯑꯣꯏꯔꯤꯕ ꯂꯦꯝꯕꯩ ꯃꯇꯧ ꯑꯗꯨꯗ ꯃꯁꯥ ꯄꯨꯝꯕ ꯒ꯭ꯌꯥꯟ ꯇꯥꯗꯕꯤ ꯑꯃꯒꯨꯝ ꯃꯪꯗꯨꯅ ꯂꯦꯞꯂꯤ꯫ ꯁꯟꯖꯣꯏꯅ, ꯂꯦꯝꯕ, ꯁꯦ, ꯅꯪ ꯀꯩꯁꯨ ꯇꯧꯔꯣꯏ꯫ ꯁꯦ, ꯂꯦꯝꯕ, ꯑꯩꯅ ꯀꯧꯕꯁꯦ ꯇꯥꯕ꯭ꯔꯣ? ꯁꯟꯖꯣꯏ ꯃꯅꯤꯗ ꯑꯃꯨꯛ ꯑꯣꯟꯁꯤꯟꯗꯨꯅ, ꯕꯕꯥꯗꯤ ꯀꯩꯁꯨ ꯇꯧꯗꯕ꯭ꯔꯥ? ꯏꯄꯥ ꯀꯔꯤꯁꯨ ꯁꯣꯛꯇꯦꯅꯦꯍꯦ꯫ ꯁꯦ, ꯄꯟꯊꯗꯨꯅ ꯂꯩꯕꯩ ꯃꯇꯝ ꯅꯠꯇ꯭ꯔꯦ꯫ ꯍꯧꯖꯤꯛ ꯑꯁꯣꯛꯄꯁꯦ ꯍꯣꯁꯄꯤꯇꯥꯜꯗ ꯄꯨꯅꯕ ꯇꯧꯁꯤ꯫ ꯄꯨꯟꯁꯤꯕ, ꯁꯦ, ꯅꯪꯒꯤ ꯃꯔꯨꯞꯀꯤ ꯊꯋꯥꯏ ꯀꯟꯁꯤꯅꯦ꯫ ꯚꯥꯏ, ꯐꯤꯕꯝ ꯑꯁꯤꯗ ꯂꯦꯝꯕꯕꯨ ꯑꯁꯨꯃꯥꯏꯅ ꯁꯨꯝ ꯊꯝꯕꯁꯦ ꯑꯐꯕ ꯅꯠꯇꯦ꯫ ꯁꯦ, ꯀꯞꯂꯅꯨ꯫ ꯁꯟꯖꯣꯏ ꯒ꯭ꯌꯥꯟ ꯃꯥꯡꯗꯨꯅ ꯁꯤꯕ ꯆꯪꯕ ꯈꯪꯗꯅ ꯇꯥꯗꯨꯅ ꯂꯩꯔꯤꯕ ꯂꯦꯝꯕꯒꯤ ꯃꯁꯥꯕꯨ ꯄꯝꯈꯠꯂꯤ꯫ ꯏꯕꯣꯆꯧꯒ ꯁꯟꯖꯣꯏꯒꯅ ꯂꯦꯝꯕꯕꯨ ꯊꯨꯅ ꯃꯈꯥꯗ ꯄꯨꯊꯈꯤ꯫ ꯄꯨꯟꯁꯤꯕꯁꯨ ꯉꯥꯏꯍꯥꯛ ꯇꯔꯪ ꯑꯃꯗ ꯐꯝꯗꯨꯅ ꯂꯩ꯫ ꯊꯥꯗꯣꯏꯅ, "ꯄꯨꯟꯁꯤꯕ, ꯄꯨꯟꯁꯤꯕ, ꯁꯦ, ꯇꯥꯕ꯭ꯔꯣ? ꯍꯧꯒꯠꯂꯣꯁꯦ, ꯌꯨꯝ ꯆꯠꯂꯁꯦ꯫ ꯅꯪ ꯀꯨꯝꯊꯈ꯭ꯔꯣ꯫ ꯃꯐꯝ ꯑꯁꯦ꯫" ꯋꯥꯗꯣ ꯍꯥꯏꯕ ꯂꯣꯏꯗ꯭ꯔꯤꯉꯩ, "ꯑꯩꯅ ꯍꯥꯏꯁꯦ, ꯅꯪ ꯀꯨꯝꯊꯈ꯭ꯔꯣ ꯍꯥꯏꯕꯅꯦ꯫" ꯄꯨꯟꯁꯤꯕꯅ ꯀꯟꯅ ꯂꯥꯎꯔꯛꯄꯅꯤ꯫ ꯊꯥꯗꯣꯏ ꯋꯥ ꯃꯈꯥ ꯇꯥꯕ ꯉꯝꯖꯗ ꯄꯨꯟꯁꯤꯕꯕꯨ ꯅꯤꯡꯉꯝ ꯗꯦꯡꯂꯝꯂꯒ ꯌꯥꯝ ꯊꯨꯅ ꯀꯨꯝꯊꯈꯤ꯫ ꯊꯣꯏꯕꯤ ꯒ꯭ꯌꯥꯟ ꯃꯥꯡꯗꯨꯅ ꯇꯥꯗꯨꯅ ꯂꯩꯕꯗꯨ ꯎꯔꯛꯏ꯫ ꯉꯁꯥꯏ ꯀꯞꯊꯣꯛꯈ꯭ꯔꯤꯕ ꯅꯣꯡꯃꯩ ꯃꯔꯨ ꯑꯃꯅ ꯊꯣꯏꯕꯤꯒꯤ ꯈꯨꯗꯥꯡꯗꯨꯗ ꯈꯦꯠꯇꯨꯅ ꯆꯠꯈꯤꯕꯒꯤ ꯏꯁꯨ ꯂꯦꯞꯇꯅ ꯇꯥꯔꯤ꯫ ꯃꯅꯤꯁꯨ ꯄꯥꯈꯠꯅ ꯆꯦꯟꯁꯤꯜꯂꯛꯏ꯫ ꯃꯁꯥꯗꯨ ꯒ꯭ꯌꯥꯟ ꯇꯥꯕ ꯅꯠꯇꯦ꯫ ꯉꯁꯥꯏꯈꯩ ꯂꯦꯝꯕꯒꯤ ꯃꯇꯧ ꯌꯦꯡꯂꯤꯉꯩ ꯃꯆꯥꯒꯤ ꯐꯤꯕꯝ ꯀꯥꯎꯔꯨꯕꯅꯤ꯫ "ꯏꯄꯥꯒꯤ ꯄꯨꯟꯁꯤꯕ, ꯀꯔꯤꯅꯣꯅꯦꯍꯦ ꯅꯆꯟꯒꯤ ꯃꯇꯧꯁꯤꯕꯣ?" ꯄꯨꯟꯁꯤꯕ ꯃꯆꯟꯕꯨ ꯃꯊꯥꯗ ꯆꯦꯠꯅ ꯀꯣꯜꯂꯗꯨꯅ, "ꯏꯕꯨꯡꯒꯤ ꯕꯦꯝꯃ, ꯃꯆꯥ ꯊꯣꯏ, ꯀꯩꯅꯣ ꯅꯪꯅ ꯑꯣꯏꯔꯤꯕ ꯃꯇꯧꯁꯤꯕꯣ? ꯅꯪ ꯇꯥꯇꯣꯟꯕꯨ ꯋꯥꯔꯧꯔꯕꯣ? ꯕꯕꯥ, ꯑꯩꯈꯣꯏ ꯃꯆꯥ ꯊꯣꯏꯁꯦ ꯑꯩꯕꯨ ꯋꯥꯔꯧꯈ꯭ꯔ ꯃꯥꯜꯂꯦ꯫" "ꯄꯨꯟꯁꯤꯕ, ꯄꯟꯊꯔꯅꯨ, ꯆꯠꯂꯣ꯫ ꯁꯦ, ꯅꯆꯜꯁꯦ ꯀꯩꯁꯨ ꯇꯧꯔꯣꯏ, ꯄꯥꯈꯠꯀꯅꯨꯀꯣ, ꯃꯈꯥꯗ ꯀꯨꯝꯃꯁꯤ ꯂꯥꯎ꯫ ꯃꯐꯝꯁꯤꯗ ꯀꯨꯏꯅ ꯂꯩꯊꯕ ꯑꯩꯈꯣꯏ ꯆꯨꯝꯗꯦ꯫ ꯅꯣꯡꯂꯛꯁꯤꯗ ꯐꯠꯇ ꯅꯨꯡꯗ ꯊꯣꯛꯄ ꯇꯥꯔꯦ꯫" ꯃꯈꯣꯏꯅ ꯄꯨꯔꯛꯄ ꯕꯦꯒ ꯑꯗꯨ ꯄꯥꯏꯈꯠꯂꯤ ꯃꯅꯤ꯫ ꯄꯨꯟꯁꯤꯕꯁꯨ ꯒ꯭ꯌꯥꯟ ꯇꯥꯗ꯭ꯔꯤꯕ ꯃꯆꯟꯕꯨ ꯄꯝꯈꯠꯇꯨꯅ ꯃꯈꯥꯗ ꯊꯨꯅ ꯌꯥꯡꯅ ꯀꯨꯝꯊꯔꯛꯏ꯫ ꯍꯣꯁꯄꯤꯇꯥꯜ ꯌꯧꯗꯨꯅ ꯂꯦꯝꯕ ꯊꯥꯗꯣꯏꯕꯨ ꯑꯊꯨꯕꯗ ꯗꯣꯛꯇꯔꯅ ꯑꯣꯇꯤ ꯔꯨꯝꯗ ꯄꯨꯁꯤꯟꯈ꯭ꯔꯦ꯫ "ꯀꯔꯤꯅꯣ ꯏꯇꯥꯎ, ꯃꯥꯅ ꯑꯣꯏꯔꯤꯕ ꯐꯤꯕꯝꯁꯤꯕꯣ?" ꯃꯅꯤꯅ, "ꯏꯇꯥꯎ, ꯋꯥꯔꯤꯗꯨ ꯀꯣꯟꯅ ꯇꯝꯖꯔꯒꯦ꯫ ꯏꯆꯥ ꯑꯅꯤꯒꯤ ꯊꯋꯥꯏꯗꯨꯗꯤ ꯀꯟꯕꯤꯌꯨ꯫" "ꯀꯔꯤꯅꯣ ꯏꯇꯥꯎ? ꯍꯥꯏꯍꯩꯗꯦꯗ, ꯑꯩꯅ ꯉꯝꯕ ꯊꯥꯛꯇ ꯍꯣꯠꯅꯒꯅꯤ꯫" ꯄꯨꯟꯁꯤꯕꯁꯨ ꯗꯣꯛꯇꯔꯗꯨꯒꯤ ꯃꯈꯣꯡ ꯄꯥꯏꯔꯗꯨꯅ, "ꯀꯀꯥ, ꯑꯩꯒꯤ ꯃꯔꯨꯞ ꯑꯃꯗꯤ ꯑꯩꯒꯤ ꯏꯆꯟꯒꯤ ꯊꯋꯥꯏꯗꯗꯤ ꯀꯟꯕꯤꯌꯨ꯫" "ꯄꯨꯟꯁꯤꯕ, ꯑꯩꯈꯣꯏꯅ ꯉꯝꯖꯕ ꯊꯧꯅꯥ ꯄꯨꯊꯣꯛꯇꯨꯅ ꯍꯣꯠꯅꯒꯅꯤ꯫ ꯐꯔꯦ, ꯑꯩ ꯑꯃꯨꯛ ꯆꯪꯂꯨꯈꯤꯒꯦꯀꯣ, ꯏꯁꯣꯔ ꯈꯨꯔꯨꯝꯁꯤ꯫" ꯑꯁꯣꯛꯄ ꯑꯅꯤꯗꯨ ꯗꯣꯛꯇꯔ ꯅꯔꯁ ꯃꯌꯥꯝ ꯀꯣꯏꯆꯦꯟ ꯆꯦꯟꯗꯨꯅ ꯂꯥꯏꯀꯠꯅꯔꯤ꯫ ꯅꯔꯁ ꯑꯃ ꯌꯥꯝ ꯊꯨꯅ ꯊꯣꯔꯛꯇꯨꯅ, "ꯑꯁꯣꯛꯄ ꯃꯤꯑꯣꯏꯁꯤ ꯃꯨꯟꯕꯤꯔꯕꯣ?" "ꯍꯦꯛꯇ ꯍꯥꯏꯕꯤꯌꯨ꯫" "ꯑꯁꯣꯛꯄ ꯅꯨꯄꯥꯁꯦ ꯑꯔꯨꯕ ꯐꯤꯕꯝꯗ ꯂꯩꯔꯤ꯫ ꯌꯥꯔꯒꯗꯤ ꯃꯥꯒ ꯆꯥꯟꯅꯕ ꯕ꯭ꯂꯗ ꯒ꯭ꯔꯨꯞ ꯑꯣ ꯄꯣꯖꯤꯇꯤꯚꯀꯤ ꯌꯨꯅꯤꯠ ꯑꯍꯨꯝꯃꯨꯛꯇ ꯊꯧꯔꯥꯡ ꯇꯧꯕꯤꯌꯨ꯫ ꯑꯗꯨꯒ ꯍꯤꯗꯥꯛꯁꯤꯡꯁꯤꯒ ꯑꯊꯨꯕꯗ ꯄꯨꯕꯤꯔꯛꯎ꯫ ꯑꯣꯄꯔꯦꯁꯟ ꯇꯧꯅꯕꯒꯤꯗꯃꯛ ꯊꯧꯔꯥꯡ ꯂꯣꯏꯔꯦ꯫ ꯁꯤ ꯑꯊꯨꯕꯗ ꯄꯥꯝꯃꯦ꯫" "ꯑꯣ ꯄꯣꯖꯤꯇꯤꯚ ꯍꯥꯏꯕ? ꯌꯥꯅꯤ꯫ ꯏꯗꯣ ꯑꯩꯉꯣꯟꯗꯒꯤ ꯆꯪ ꯑꯃ ꯄꯤꯔꯒꯦ꯫ ꯁꯟꯖꯣꯏ, ꯅꯪ ꯍꯤꯗꯥꯛꯁꯤꯡꯁꯦ ꯂꯩꯔꯨꯔꯣ꯫ ꯑꯩꯒꯤ ꯃꯔꯨꯞꯀꯤ ꯄꯨꯟꯁꯤ ꯀꯟꯗꯕ ꯌꯥꯗꯦ꯫ ꯑꯗꯨꯒ ꯏꯁꯤꯁꯨ ꯑꯊꯨꯕꯗ ꯊꯤꯁꯤ꯫ ꯗꯣꯅꯔ ꯂꯩꯔꯒꯅ ꯂꯧꯅꯕ ꯇꯧꯁꯤ꯫" ꯍꯤꯔꯥꯡꯁꯤꯡ ꯑꯗꯨ ꯁꯟꯖꯣꯏ ꯂꯩꯕ ꯆꯦꯟꯈꯤ꯫ ꯏꯕꯣꯆꯧꯅ, "ꯑꯩꯁꯨ ꯑꯣ ꯄꯣꯖꯤꯇꯤꯚꯅꯤꯅꯦ, ꯌꯥꯅꯤ ꯑꯩꯉꯣꯟꯗꯒꯤꯁꯨ꯫" ꯑꯁꯨꯝ ꯇꯧꯗꯨꯅ ꯑꯊꯨꯕꯗ ꯏ ꯊꯧꯔꯥꯡ ꯇꯧꯔꯤ꯫ ꯊꯥꯗꯣꯏ ꯀꯥꯆꯤꯟ ꯑꯗꯨꯗ ꯇꯥꯁꯤꯟꯗꯨꯅ ꯃꯁꯥ ꯊꯛ ꯊꯛ ꯅꯤꯛꯄ ꯃꯈꯩ ꯀꯞꯂꯤ꯫ ꯏꯕꯣꯆꯧ ꯃꯆꯥꯒꯤ ꯃꯇꯧ ꯑꯗꯨꯗ ꯄꯥꯈꯠꯅ ꯃꯆꯥꯕꯨ ꯀꯣꯟꯁꯤꯟꯗꯨꯅ ꯅꯥꯟꯊꯕꯤꯔꯤ꯫ ꯄꯨꯟꯁꯤꯕ ꯃꯆꯥꯅ ꯑꯣꯛꯁꯤꯖꯦꯟ ꯎꯞꯁꯤꯟꯗꯨꯅ ꯗꯣꯛꯇꯔ ꯃꯌꯥꯝ ꯆꯪꯗꯨꯅ ꯂꯩꯒꯟꯅꯕ ꯑꯗꯨ ꯎꯔꯒ ꯊꯣꯡꯅꯥꯎ ꯃꯌꯥꯗꯨꯗꯒꯤ ꯌꯦꯡꯂꯗꯨꯅ ꯀꯞꯂꯤ꯫ ꯃꯅꯤꯁꯨ ꯃꯆꯥꯒꯤ ꯃꯇꯧ ꯌꯦꯡꯕ ꯉꯝꯗꯗꯨꯅ ꯄꯨꯟꯁꯤꯕꯕꯨ ꯀꯣꯟꯗꯨꯅ ꯀꯞꯂꯤ꯫ ꯑꯣꯄꯔꯦꯁꯟ ꯔꯨꯝꯗꯒꯤ ꯅꯔꯁ ꯑꯃ ꯍꯥꯊꯨ ꯍꯥꯊꯨ ꯊꯣꯔꯛꯏ꯫ ꯃꯅꯤ ꯄꯨꯟꯁꯤꯕ ꯆꯦꯟꯁꯤꯟꯗꯨꯅ, "ꯁꯤꯁꯇꯔ, ꯑꯁꯣꯛꯄꯒꯤ ꯐꯤꯕꯝꯕꯨ?" "ꯁꯥꯔ, ꯏꯁꯣꯔ ꯈꯨꯔꯨꯝꯁꯤ꯫" ꯄꯨꯟꯁꯤꯕꯁꯨ ꯀꯞꯄ ꯂꯦꯞꯇꯦ꯫ ꯁꯟꯖꯣꯏꯅ, "ꯚꯥꯏ, ꯀꯞꯄ ꯂꯦꯞꯄꯨ ꯌꯥꯔꯦ꯫ ꯀꯩꯁꯨ ꯇꯧꯔꯣꯏꯃꯤ꯫ ꯁꯦ, ꯀꯩꯁꯨ ꯇꯧꯔꯣꯏꯕ꯫ ꯑꯩꯈꯣꯏ ꯏꯁꯣꯔ ꯈꯨꯔꯨꯝꯁꯤ꯫" ꯉꯥꯏꯍꯥꯛꯀꯤ ꯃꯇꯨꯡ ꯑꯣꯄꯔꯦꯁꯟ ꯔꯨꯝꯗꯒꯤ ꯗꯣꯛꯇꯔ ꯑꯃ ꯊꯣꯔꯛꯂꯦ꯫ ꯃꯈꯣꯏ ꯄꯨꯂꯞ ꯆꯦꯟꯁꯤꯜꯂꯤ꯫ ꯃꯅꯤꯅ, "ꯗꯣꯛꯇꯔ, ꯑꯁꯣꯛꯄꯒꯤ ꯐꯤꯕꯝ ꯑꯁꯤꯕꯨ?" ꯗꯣꯛꯇꯔꯗꯨꯅ ꯌꯥꯝ ꯊꯋꯥꯏ ꯋꯥꯅ, "ꯑꯩꯈꯣꯏ ꯌꯥꯝ ꯀꯟꯅꯗꯤ ꯍꯣꯠꯅꯕꯅꯤ, ꯑꯗꯨꯕꯨ꯫" ꯗꯣꯛꯇꯔꯗꯨꯅ ꯋꯥ ꯍꯥꯏꯕ ꯂꯣꯏꯗ꯭ꯔꯤꯉꯩꯗ ꯄꯨꯟꯁꯤꯕꯅ ꯄꯥꯈꯠꯅ, "ꯗꯣꯛꯇꯔ, ꯀꯔꯤ ꯇꯧꯔꯦ? ꯍꯦꯛꯇ ꯍꯥꯏꯕꯤꯌꯨ꯫" "ꯑꯩꯈꯣꯏ ꯍꯥꯏꯕ ꯉꯝꯗ꯭ꯔꯦ, ꯏꯁꯣꯔ ꯈꯨꯔꯨꯝꯕꯤꯌꯨ꯫ ꯑꯣꯄꯔꯦꯁꯟꯗꯤ ꯃꯥꯏ ꯄꯥꯛꯅ ꯄꯥꯡꯊꯣꯛꯂꯦ, ꯑꯗꯨꯕꯨ ꯏ ꯀꯥ ꯍꯦꯟꯅ ꯊꯣꯛꯈꯤꯕꯅ ꯒ꯭ꯌꯥꯟ ꯇꯥꯔꯛꯄ ꯇꯥꯔꯛꯇꯕ ꯍꯥꯏꯕꯗꯨꯃꯗꯤ ꯑꯩꯈꯣꯏ ꯍꯥꯏꯕ ꯉꯝꯗ꯭ꯔꯦ꯫" ꯄꯨꯟꯁꯤꯕ ꯗꯣꯛꯇꯔꯒꯤ ꯃꯈꯣꯡ ꯑꯗꯨ ꯀꯣꯟꯗꯨꯅ, "ꯗꯣꯛꯇꯔ, ꯑꯩꯒꯤ ꯃꯔꯨꯞꯀꯤ ꯊꯋꯥꯏꯗꯗꯤ ꯀꯟꯕꯤꯌꯨ꯫ ꯃꯥꯕꯨ ꯀꯩꯁꯨ ꯇꯧꯍꯟꯕꯤꯒꯅꯨ꯫ ꯃꯥꯕꯨ ꯑꯝꯇ ꯀꯟꯕꯤꯌꯨ, ꯗꯣꯛꯇꯔ꯫ ꯁꯦ, ꯍꯧꯒꯠꯂꯨ꯫ ꯁꯨꯃꯥꯏꯅ ꯇꯧꯕꯤꯅꯨ꯫ ꯑꯩꯈꯣꯏꯁꯨ ꯑꯉꯝꯕ ꯍꯣꯠꯅꯖꯒꯦ꯫ ꯏꯁꯣꯔ ꯈꯨꯔꯨꯝꯕꯤꯌꯨ꯫" ꯑꯁꯤ ꯍꯥꯏꯔꯝꯂꯒ ꯗꯣꯛꯇꯔ ꯑꯗꯨ ꯆꯠꯈꯤ꯫ ꯄꯨꯟꯁꯤꯕ ꯏꯁꯣꯔ ꯃꯥꯕꯨ ꯈꯨꯔꯨꯝꯖꯗꯨꯅ ꯀꯞꯄꯗꯤ ꯂꯦꯞꯇꯦ꯫ ꯊꯥꯗꯣꯏ ꯇꯞꯅ ꯄꯨꯟꯁꯤꯕꯒꯤ ꯃꯅꯥꯛꯇꯨꯗ ꯆꯪꯁꯤꯟꯗꯨꯅ ꯇꯅꯤꯛꯂꯕ ꯈꯣꯟꯖꯦꯜꯗ ꯍꯥꯏꯔꯛꯏ, "ꯄꯨꯟꯁꯤꯕ, ꯅꯪ ꯑꯗꯨꯃꯥꯏꯅ ꯇꯧꯅꯨ꯫ ꯅꯪ ꯑꯗꯨꯃꯥꯏꯅ ꯀꯞꯄꯗꯣ ꯑꯩ ꯌꯦꯡꯕ ꯉꯝꯗꯦ꯫" "ꯊꯥꯗꯣꯏ, ꯑꯩꯁꯦ ꯀꯌꯥꯗ ꯇꯣꯜꯂꯕ ꯃꯤꯅꯣ꯫ ꯉꯁꯤ ꯑꯩꯈꯣꯏꯒꯤ ꯏꯃꯨꯡꯒꯤ ꯃꯔꯝ ꯑꯣꯏꯔꯒ ꯅꯪꯁꯨ ꯑꯋꯥꯐꯝꯗ ꯇꯥꯍꯜꯂꯤ꯫ ꯀꯔꯤꯒꯨꯝꯕ ꯃꯔꯨꯞ ꯂꯦꯝꯕꯅ ꯈꯨꯗꯣꯡꯊꯤꯕ ꯇꯥꯔꯕꯗꯤ ꯑꯩ ꯃꯔꯨꯞꯀꯤ ꯏꯃꯥꯒꯤ ꯃꯐꯝꯗ ꯀꯔꯤ ꯈꯨꯝꯒꯅꯤ? ꯁꯛꯈꯪꯗꯕꯤ ꯏꯃꯥꯗꯨꯗ ꯀꯔꯝꯅ ꯆꯤꯟꯁꯤꯗ ꯑꯩꯒꯤ ꯃꯔꯨꯞꯀꯤ ꯃꯄꯥꯎꯁꯤ ꯇꯝꯒꯅꯤ? ꯑꯩ ꯋꯥꯔꯦ ꯊꯥꯗꯣꯏ꯫" ꯊꯥꯗꯣꯏ ꯄꯨꯟꯁꯤꯕꯕꯨ ꯆꯦꯅ ꯀꯣꯟꯁꯤꯟꯗꯨꯅ, "ꯄꯨꯟꯁꯤꯕ, ꯅꯪ ꯀꯞꯀꯅꯨꯕꯁꯦ꯫ ꯏꯁꯣꯔꯅ ꯁꯣꯏꯗꯅ ꯎꯕꯤꯁꯅꯨ꯫ ꯂꯦꯝꯕꯝꯗꯤ ꯅꯪꯒꯤ ꯅꯆꯟ ꯀꯩꯁꯨ ꯇꯧꯔꯣꯏ꯫ ꯑꯩ ꯊꯥꯖꯩ꯫ ꯁꯦ, ꯅꯪ ꯀꯞꯀꯅꯨ꯫ ꯑꯩ ꯅꯪꯅ ꯀꯞꯂꯒ ꯋꯥꯏ ꯌꯥꯝꯅ꯫" ꯁꯟꯖꯣꯏꯁꯨ ꯑꯗꯨ ꯃꯉꯥꯏ, ꯏꯕꯣꯆꯧꯁꯨ ꯀꯥꯆꯤꯟ ꯑꯗꯨꯗ ꯈꯨꯗꯨꯝ ꯇꯥꯁꯤꯟꯗꯨꯅ ꯀꯞꯂꯤ꯫ ꯁꯣꯝꯗꯅ ꯂꯂꯤꯇꯥ ꯆꯣꯡꯂꯤꯕ ꯄꯥꯝꯕꯣꯝ ꯑꯗꯨ ꯃꯈꯨꯠꯅ ꯂꯧꯁꯤꯟꯗꯨꯅ ꯃꯆꯤꯟꯗ ꯆꯨꯞ ꯆꯨꯞꯇꯨꯅ ꯌꯨꯝ ꯑꯗꯨꯗ ꯍꯪꯒꯠ ꯍꯟꯗ ꯆꯠꯂꯤ꯫ ꯂꯦꯝꯕꯒꯤ ꯐꯣꯟ ꯅꯝꯕꯔꯗꯨꯗ ꯀꯣꯜ ꯇꯧꯖꯩ, ꯑꯗꯨꯕꯨ ꯑꯣꯐ ꯍꯥꯏꯗꯨꯅ ꯂꯩꯔꯦ꯫ ꯃꯁꯥꯗꯨ ꯄꯥꯈꯠꯄ ꯐꯥꯎꯔꯛꯂꯦ꯫ ꯇꯥꯏꯕꯪ ꯁꯦꯝꯕꯤꯔꯤꯕ ꯏꯁꯣꯔ ꯃꯥꯕꯨ ꯊꯃꯣꯏꯗ ꯆꯦꯠꯅ ꯈꯨꯔꯨꯝꯖꯔꯤ꯫ "ꯍꯦ ꯏꯁꯣꯔ, ꯑꯩꯅ ꯉꯁꯤ ꯐꯥꯎꯔꯤꯕ ꯏꯍꯨꯜ ꯑꯁꯤꯕꯨ ꯀꯔꯤꯅꯣ? ꯀꯔꯤ ꯀꯔꯝꯕ ꯃꯇꯧꯗꯣ ꯐꯠꯇ ꯅꯨꯡꯗꯗꯤ ꯊꯣꯛꯍꯟꯕꯤꯒꯅꯨꯀꯣ꯫ ꯏꯃꯥꯒꯤ ꯂꯦꯝꯕ, ꯏꯆꯥꯕꯨ ꯀꯔꯤ ꯈꯨꯗꯣꯡꯊꯤꯕ ꯅꯪꯂꯒꯦ? ꯏꯃꯥ, ꯏꯆꯥꯒꯤ ꯄꯥꯎ ꯇꯥꯗꯕꯗ ꯂꯩꯐꯝ ꯈꯪꯗ꯭ꯔꯦꯅꯦ꯫" ꯂꯂꯤꯇꯥꯗꯨ ꯀꯞꯄꯗꯨꯝ ꯀꯞꯊꯣꯔꯛꯂꯦ, ꯇꯧꯐꯝ ꯈꯪꯗꯅ ꯋꯥꯈꯜ ꯐꯨꯝꯕꯪꯅꯗꯨꯅ ꯈꯥꯡꯂꯦ꯫ ꯁꯣꯝꯗꯁꯨ ꯁꯟꯖꯣꯏꯅ, "ꯚꯥꯏ, ꯀꯞꯇꯨꯅ ꯂꯩꯕꯩ ꯃꯍꯨꯠ ꯂꯦꯝꯕꯒꯤ ꯃꯃꯥꯗ ꯄꯥꯎ ꯑꯃꯗꯤ ꯄꯤꯁꯤ꯫ ꯏꯃꯥꯗꯣ ꯁꯣꯏꯗꯅ ꯄꯥꯈꯠꯂꯝꯃꯅꯤ꯫ ꯑꯗꯨꯕꯨ ꯃꯇꯧ ꯀꯔꯝꯅ ꯄꯥꯎꯁꯤ ꯄꯤꯒꯅꯤ? ꯑꯩꯈꯣꯏꯗꯤ ꯃꯥꯒꯤ ꯂꯩꯐꯝ ꯐꯖꯅ ꯈꯪꯕꯁꯨ ꯅꯠꯇꯦ꯫" "ꯑꯗꯨꯒꯤꯗꯃꯛꯇꯗꯤ ꯋꯥꯔꯨꯅꯨ꯫ ꯂꯦꯝꯕꯒꯤ ꯐꯣꯟ ꯑꯩꯅ ꯄꯥꯏꯔꯤ, ꯑꯁꯤꯗꯒꯤ ꯇꯧꯔꯁꯤ꯫ ꯐꯣꯟ ꯁꯨꯝ ꯉꯁꯥꯏ ꯃꯈꯩ ꯌꯦꯡꯉꯨꯕꯅꯤ, ꯑꯣꯐ ꯂꯩꯔꯝꯃꯤ꯫ ꯅꯣꯡꯅ ꯆꯣꯠꯂꯨꯕꯒꯤ ꯑꯣꯐ ꯍꯥꯡꯕꯗꯣ ꯑꯃꯨꯛ ꯌꯥꯏ, ꯑꯃꯨꯛ ꯑꯣꯐꯇ ꯁꯨꯝ ꯇꯧ ꯂꯩꯔꯦ꯫ ꯀꯣꯟꯅꯗꯤ ꯑꯣꯐ ꯍꯥꯡꯕꯗꯣ ꯌꯥꯔꯦ꯫" ꯂꯦꯝꯕꯒꯤ ꯃꯃꯥꯒꯤ ꯅꯝꯕꯔ ꯑꯣꯏꯔ ꯃꯥꯜꯂꯦ, ꯃꯃꯥ ꯅꯨꯡꯁꯤꯕꯤ ꯍꯥꯏꯅ ꯁꯦꯐ ꯑꯃ ꯇꯧꯔꯤꯕ ꯅꯝꯕꯔꯗꯣ꯫ ꯄꯨꯟꯁꯤꯕꯗꯨ ꯍꯔꯥꯎꯅ, "ꯁꯤ ꯑꯣꯏꯔꯗꯤ ꯌꯥꯔꯦ꯫" ꯑꯁꯨꯝꯅ ꯂꯂꯤꯇꯥꯒꯤ ꯅꯝꯕꯔꯗꯨꯗ ꯀꯣꯜ ꯇꯧꯔꯤ꯫ ꯂꯂꯤꯇꯥ ꯅꯝꯕꯔ ꯈꯪꯗꯕ ꯑꯃ ꯀꯣꯜ ꯂꯥꯛꯄꯗꯨꯗ ꯃꯄꯤꯁꯦ ꯇꯩꯊꯣꯛꯇꯨꯅ ꯂꯥꯛꯂꯤꯕ ꯀꯣꯜ ꯑꯗꯨ ꯑꯣꯛꯂꯤ꯫ "ꯍꯦꯜꯂꯣ꯫" ꯄꯨꯟꯁꯤꯕ ꯃꯁꯥꯗꯨ ꯄꯥꯈꯠꯅ ꯋꯥꯒ ꯍꯥꯏꯕ ꯉꯝꯗꯅ, "ꯁꯤꯕꯨ ꯂꯦꯝꯕꯒꯤ ꯃꯃꯥ?" ꯂꯂꯤꯇꯥꯅ ꯄꯥꯈꯠꯅ ꯐꯝꯂꯝꯕꯗꯒꯤ ꯄꯨꯛ ꯍꯧꯒꯠꯇꯨꯅ, "ꯍꯣꯏ, ꯍꯣꯏ, ꯃꯥꯅꯦ꯫ ꯍꯥꯏꯕꯤꯌꯨ, ꯍꯥꯏꯕꯤꯌꯨ꯫ ꯂꯦꯝꯕꯒꯤ ꯃꯃꯥꯅꯦ꯫ ꯅꯈꯣꯏꯅ ꯀꯅꯥ?" "ꯏꯃꯥ, ꯑꯩꯒꯤ ꯃꯔꯨꯞꯇꯣ꯫" ꯄꯨꯟꯁꯤꯕꯅ ꯋꯥꯔꯤ ꯄꯨꯝꯕꯝꯗ ꯆꯤꯊꯗꯅ ꯂꯤꯔꯤ꯫ "ꯏꯃꯥ, ꯑꯩꯈꯣꯏ ꯍꯧꯖꯤꯛ ꯍꯧꯖꯤꯛ ꯔꯤꯝꯁꯇ ꯂꯩ꯫ ꯏꯃꯥꯁꯨ ꯊꯨꯅ ꯂꯥꯛꯄꯤꯔꯣ꯫" ꯋꯥꯍꯩꯗꯨ ꯇꯥꯕꯗ ꯂꯂꯤꯇꯥ ꯐꯣꯟ ꯑꯗꯨ ꯃꯈꯥꯗ ꯇꯥꯈꯤꯕ ꯈꯪꯍꯧꯗꯦ꯫ ꯂꯂꯤꯇꯥ ꯂꯩꯕꯥꯛꯇ ꯐꯝꯊꯗꯨꯅ ꯇꯤꯡꯊꯥꯔꯛꯏ꯫ "ꯏꯃꯥꯒꯤ ꯂꯦꯝꯕ, ꯏꯆꯥ ꯀꯔꯤꯁꯨ ꯇꯧꯕ ꯌꯥꯔꯣꯏꯌꯦ꯫ ꯅꯪꯗꯤ ꯃꯃꯥꯒꯤ ꯊꯋꯥꯏꯒꯤ ꯃꯅꯤꯅꯦ꯫ ꯏꯃꯥꯒꯤ ꯃꯤꯠꯃꯥꯡꯗꯒꯤ ꯀꯣꯡꯒꯣꯜꯒꯨꯝꯅ ꯃꯥꯡꯈꯤꯕ ꯌꯥꯔꯣꯏꯅꯦ꯫" ꯂꯂꯤꯇꯥ ꯄꯟꯊꯕ ꯇꯧꯗ ꯍꯣꯁꯄꯤꯇꯥꯜ ꯇꯝꯅ ꯒꯥꯔꯤꯗꯨ ꯊꯧꯗꯨꯅ ꯂꯥꯛꯏ꯫ ꯅꯔꯁ ꯑꯃ ꯊꯣꯏꯕꯤꯒꯤ ꯔꯨꯝꯗꯒꯤ ꯊꯣꯔꯛꯂꯦ꯫ "ꯅꯨꯄꯤ ꯃꯆꯥꯁꯤꯒꯤ ꯏꯃꯨꯡꯒꯤ ꯃꯤꯑꯣꯏ ꯌꯥꯎꯕꯤꯔꯤꯕꯣ?" "ꯑꯁꯣꯛꯄꯁꯦ ꯒ꯭ꯌꯥꯟ ꯂꯥꯛꯑꯦ, ꯃꯤ ꯎꯅꯕ ꯌꯥꯔꯅꯤ꯫" ꯋꯥꯍꯩꯗꯨꯗ ꯍꯔꯥꯎꯅ ꯃꯈꯣꯏ ꯂꯣꯏꯅ ꯀꯥ ꯇꯝꯅ ꯆꯦꯟꯁꯤꯟꯈꯤ꯫ ꯊꯥꯗꯣꯏ ꯏꯕꯣꯆꯧꯁꯨ ꯆꯦꯟꯁꯤꯜꯂꯛꯏ꯫ ꯊꯣꯏꯕꯤꯗꯨ ꯃꯆꯤꯟꯗ ꯇꯞꯅ ꯁꯣꯜꯂꯤ꯫ "ꯇꯥꯇꯣꯟ, ꯕꯕꯥ, ꯑꯩ ꯌꯥꯝꯅ ꯋꯥꯔꯦ꯫" "ꯃꯆꯥꯊꯣꯏ, ꯇꯥꯇꯣꯟꯅ ꯀꯧꯕꯁꯦ ꯇꯥꯕ꯭ꯔꯣ? ꯁꯦ, ꯃꯤꯠꯁꯦ ꯄꯥꯡꯉꯨ꯫ ꯅꯪ ꯀꯩꯁꯨ ꯇꯧꯔꯔꯣꯏ꯫ ꯁꯦ, ꯃꯤꯠꯁꯦ ꯄꯥꯡꯉꯨ꯫ ꯇꯥꯇꯣꯟ ꯕꯕꯥ ꯂꯣꯏꯅ ꯂꯩꯔꯦ꯫ ꯇꯨ, ꯌꯦꯡꯉꯨ ꯇꯨ꯫" "ꯏꯄꯥꯒꯤ ꯃꯆꯥꯊꯣꯏ꯫" ꯊꯣꯏꯕꯤ ꯃꯃꯤꯠ ꯑꯗꯨ ꯇꯞꯅ ꯄꯥꯡꯊꯣꯔꯛꯏ꯫ ꯃꯤꯠꯃꯥꯡꯗ ꯃꯕꯨꯡ ꯃꯄꯥ ꯁꯟꯖꯣꯏ ꯃꯁꯛ ꯈꯪꯗꯕ ꯈꯔ ꯂꯦꯞꯂꯝꯕꯗꯨꯗ ꯃꯨꯟꯅ ꯌꯦꯡꯉꯤ꯫ "ꯗꯥꯇꯣꯟ, ꯕꯕꯥ, ꯗꯥ ꯁꯟꯖꯣꯏ, ꯑꯩꯅ ꯂꯩꯔꯤꯁꯦ ꯀꯥꯏꯗꯅꯣ?" ꯄꯨꯟꯁꯤꯕ ꯃꯆꯣꯏꯒꯤ ꯃꯃꯥꯏ ꯑꯗꯨ ꯅꯥꯜꯂꯗꯨꯅ, "ꯃꯆꯥꯊꯣꯏ, ꯁꯤ, ꯅꯁꯥꯗꯣ ꯄꯥꯈꯠꯀꯅꯨ꯫ ꯃꯐꯝꯁꯦ ꯍꯣꯁꯄꯤꯇꯥꯜꯅꯤ꯫ ꯀꯩꯁꯨ ꯇꯧꯔꯔꯣꯏꯌꯦ꯫" ꯊꯣꯏꯕꯤꯗꯨ ꯀꯞꯇꯨꯅ, "ꯗꯥꯇꯣꯟ, ꯑꯩ ꯀꯤꯖꯩꯌꯦ, ꯗꯥꯇꯣꯟ꯫" "ꯊꯣꯏꯕꯤ, ꯁꯦ, ꯀꯩꯁꯨ ꯇꯧꯔꯣꯏ꯫ ꯅꯁꯥꯗꯣ ꯑꯝꯇ ꯍꯤꯞꯊꯧ꯫ ꯐꯖꯅ ꯑꯃꯨꯛꯇ ꯍꯤꯞꯊꯧꯁꯦ꯫ ꯀꯣꯛ ꯑꯃꯨꯛ ꯉꯥꯎꯔꯅꯤ꯫" ꯁꯟꯖꯣꯏꯅ ꯊꯦꯝꯕꯤꯔꯗꯨꯅ ꯊꯣꯏꯕꯤꯗꯣ ꯑꯃꯨꯛꯄꯨ ꯍꯤꯞꯍꯜꯂꯤ꯫ ꯃꯥꯅ ꯒ꯭ꯌꯥꯟ ꯂꯥꯛꯄꯗ ꯍꯔꯥꯎꯅꯔꯦ, ꯑꯗꯨꯕꯨ ꯊꯪꯅꯕ ꯃꯤꯀꯨꯞꯇ ꯂꯦꯝꯕꯒꯤ ꯐꯤꯕꯝ ꯑꯗꯨꯗ ꯊꯋꯥꯏꯗ ꯍꯦꯟꯅ ꯑꯋꯥꯕ ꯍꯥꯏꯕꯗꯨ ꯑꯣꯏꯔꯔꯦ꯫ ꯅꯣꯛꯂꯝꯕ ꯃꯤꯅꯣꯛ ꯍꯟꯖꯤꯟꯅꯔꯤ, ꯋꯥꯈꯜ ꯑꯃꯗ ꯂꯣꯏꯅ ꯃꯪꯅꯔꯤ꯫ ꯂꯦꯝꯕ ICU ꯔꯨꯝꯗ ꯏꯟꯁꯤꯟꯗꯨꯅ ꯒ꯭ꯌꯥꯟ ꯇꯥꯔꯛꯄꯗꯨ ꯉꯥꯏꯔꯤ꯫ ꯂꯂꯤꯇꯥ ꯒꯥꯔꯤ ꯑꯗꯨ ꯈꯥꯝꯂꯝꯂꯒ ꯍꯣꯕꯦ ꯍꯣꯕꯦ ꯍꯣꯁꯄꯤꯇꯥꯜ ꯃꯅꯨꯡꯗ ꯊꯨꯅ ꯆꯦꯟꯁꯤꯜꯂꯛꯏ꯫ ꯃꯅꯤ, ꯏꯕꯣꯆꯧ, ꯄꯨꯟꯁꯤꯕ, ꯁꯟꯖꯣꯏ ꯃꯄꯥꯟꯗ ꯂꯦꯝꯕ ꯒ꯭ꯌꯥꯟ ꯇꯥꯔꯛꯄ ꯉꯥꯏꯔꯤ꯫ ꯊꯣꯏꯕꯤꯒ ꯊꯥꯗꯣꯏꯒ, ꯊꯥꯗꯣꯏꯗꯤ ꯊꯣꯏꯕꯤꯒꯤ ꯁꯦꯕꯥ ꯇꯧꯗꯨꯅ ꯃꯅꯨꯡꯗ ꯂꯩꯍꯧꯔꯤ꯫ ꯂꯂꯤꯇꯥ ꯄ꯭ꯔꯞ ꯄ꯭ꯔꯞ ꯆꯦꯟꯁꯤꯜꯂꯛꯇꯨꯅ ꯂꯦꯞꯇꯨꯅ ꯂꯩꯔꯤꯕ ꯁꯟꯖꯣꯏ, ꯄꯨꯟꯁꯤꯕ, ꯃꯅꯤ, ꯏꯕꯣꯆꯧꯗ ꯑꯣꯟꯁꯤꯜꯂꯛꯇꯨꯅ, "ꯏꯕꯨꯡꯉꯣ, ꯁꯤꯕꯨ ꯂꯦꯝꯕꯒꯤ?" ꯃꯈꯣꯏ ꯄꯨꯝꯕ ꯃꯤꯠꯌꯦꯡ ꯑꯃꯇꯪꯗ ꯂꯥꯛꯂꯤꯕ ꯅꯨꯄꯤꯗꯨꯗ ꯃꯤꯠꯌꯦꯡ ꯊꯝꯅꯔꯛꯂꯤ꯫ ꯄꯨꯟꯁꯤꯕꯅ ꯐꯨꯛ ꯍꯧꯒꯠꯂꯗꯨꯅ, "ꯁꯣꯝ ꯂꯦꯝꯕꯒꯤ ꯃꯃꯥ?" ꯂꯂꯤꯇꯥꯗꯨ ꯃꯄꯤ ꯁꯤꯟꯊꯥꯔꯗꯨꯅ, "ꯁꯦ, ꯍꯥꯏꯔꯛꯎꯅꯦ, ꯑꯩꯒꯤ ꯏꯆꯥꯗꯤ, ꯑꯩꯒꯤ ꯏꯆꯥ ꯂꯦꯝꯕꯗꯤ?" ꯄꯨꯟꯁꯤꯕꯗꯨ ꯀꯞꯅ, "ꯏꯃꯥ, ꯅꯆꯥꯕꯨ ꯀꯔꯤ ꯄꯥꯎꯈꯨꯝ ꯄꯤꯌꯨ ꯍꯥꯏꯕꯅꯣ? ꯑꯩꯒꯤ ꯃꯔꯨꯞ ꯈꯨꯗꯣꯡꯊꯤꯕ ꯑꯁꯤꯗ ꯀꯟꯕ ꯉꯝꯖꯗ꯭ꯔꯦ꯫ ꯅꯠꯇꯦ, ꯅꯠꯇꯦ, ꯑꯩꯒꯤ ꯏꯆꯥꯕꯨ ꯃꯥꯗꯣ ꯈꯛ ꯌꯥꯔꯣꯏꯅꯦ꯫ ꯅꯨꯃꯤꯠ ꯊꯥꯒꯨꯝꯅ ꯌꯦꯡꯖꯔꯤꯕ ꯑꯩꯒꯤ ꯏꯆꯥ, ꯏꯃꯥꯒꯤ ꯂꯦꯝꯕ꯫" ꯏꯕꯦꯝꯃ, ꯑꯩꯈꯣꯏ ꯀꯔꯤ ꯍꯥꯏꯒꯗꯕꯅꯣ ꯈꯪꯗ꯭ꯔꯦ꯫ ꯂꯥꯟꯖꯗ꯭ꯔꯕ, ꯁꯛ ꯈꯪꯗ꯭ꯔꯤꯕ ꯏꯆꯥꯗꯣ ꯁꯛ ꯈꯪꯅꯗ꯭ꯔꯤꯉꯩ ꯏꯆꯥꯕꯨ ꯃꯝꯂꯕ ꯂꯝꯕꯤꯗ ꯄꯨꯁꯤꯟꯗꯨꯅ ꯍꯥꯠꯂꯨꯔꯦ꯫ ꯅꯪ ꯑꯩꯈꯣꯏꯕꯨ ꯉꯥꯛꯄꯤꯌꯨꯀꯣ꯫" ꯃꯅꯤꯗꯨ ꯃꯈꯨꯠ ꯂꯣꯟꯅꯗꯨꯅ ꯈꯨꯔꯨꯝꯒꯦ ꯇꯧꯏ꯫ "ꯅꯠꯇꯦ, ꯅꯠꯇꯦ, ꯑꯗꯨꯝꯅ ꯇꯧꯕꯤꯒꯅꯨ꯫ ꯑꯩꯒꯤ ꯏꯆꯥꯗꯣ ꯃꯃꯥꯏꯅ ꯃꯨꯟꯅ ꯈꯪꯖꯩ꯫ ꯊꯧꯅꯥ ꯐꯕ, ꯀꯠꯊꯣꯛꯄ ꯉꯝꯕ, ꯃꯤꯒꯤ ꯃꯇꯦꯡ ꯄꯥꯡꯖꯕꯗ ꯍꯔꯥꯎꯖꯕ꯫ ꯍꯥꯏꯌꯨ, ꯑꯩꯒꯤ ꯏꯆꯥ ꯀꯗꯣꯝꯗ ꯂꯩꯒꯦ?" "ꯏꯃꯥ, ꯑꯝꯇ ꯇꯞꯊꯕꯤꯌꯨ꯫ ꯃꯥ ꯀꯩꯁꯨ ꯇꯧꯔꯣꯏ꯫ ꯑꯩꯈꯣꯏ ꯃꯌꯥꯝ ꯂꯩꯔꯤꯁꯤꯗꯤ꯫ ꯏꯃꯥ, ꯁꯦ, ꯀꯞꯂꯅꯨ꯫ ꯏꯃꯥꯅ ꯀꯞꯂꯒ ꯃꯔꯨꯞꯀꯤ ꯃꯐꯝꯗ ꯑꯩꯈꯣꯏꯅ ꯄꯥꯞ ꯂꯝꯁꯤꯡꯕꯒꯨꯝ ꯊꯃꯣꯏꯁꯦ ꯄꯨꯕ ꯉꯝꯗ꯭ꯔꯦ꯫" ꯂꯂꯤꯇꯥ ꯃꯄꯤꯗꯨ ꯇꯩꯊꯣꯛꯂꯗꯨꯅ ꯃꯆꯥꯅ ꯂꯩꯔꯤꯕ ꯀꯥ ꯑꯗꯨꯒꯤ ꯊꯣꯡꯖꯤꯜꯗ ꯇꯥꯁꯤꯟꯗꯨꯅ ꯐꯝꯂꯤ꯫ ꯃꯅꯤ ꯃꯇꯧ ꯑꯗꯨ ꯌꯦꯡꯕ ꯉꯝꯗ ꯃꯄꯥꯟꯗ ꯊꯣꯛꯇꯨꯅ ꯀꯞꯂꯤ꯫ ꯏꯕꯣꯆꯧꯁꯥꯗꯨ ꯃꯉꯥꯏ ꯈꯨꯗꯥꯡꯗ ꯁꯤꯔꯤꯕ ꯘꯔꯤ ꯑꯗꯨ ꯍꯥꯏꯐꯦꯠ ꯌꯦꯡꯂꯨꯕꯗꯗꯤ ꯅꯨꯃꯤꯗꯥꯡꯒꯤ ꯄꯨꯡ 8 ꯇꯥꯔꯝꯂꯦ꯫ ꯈꯪꯅꯤꯡ ꯅꯤꯡꯁꯤꯡꯂꯛꯏ, ꯃꯥꯒꯤ ꯅꯨꯄꯤ ꯃꯌꯨꯝꯗ ꯃꯊꯟꯇ ꯂꯩꯔꯝꯒꯅꯤ, ꯄꯥꯈꯠꯂꯝꯒꯅꯤ ꯍꯥꯏꯕꯗꯨ꯫ ꯍꯥꯊꯨ ꯍꯥꯊꯨ ꯃꯆꯥꯅꯨꯄꯤꯅ ꯂꯩꯔꯤꯕ ꯊꯣꯏꯕꯤꯒꯤ ꯀꯥ ꯇꯝꯅ ꯆꯪꯂꯛꯂꯦ꯫ ꯊꯥꯗꯣꯏꯗ ꯍꯤꯞꯊꯗꯨꯅ ꯂꯩꯔꯤꯕ ꯊꯣꯏꯕꯤꯒꯤ ꯃꯈꯨꯠ ꯑꯗꯨ ꯅꯥꯟꯕꯤꯗꯨꯅ ꯂꯩꯔꯤ꯫ "ꯗꯦꯗꯤꯒꯤ ꯊꯥꯗꯣꯏ꯫ ꯗꯦꯗꯤ, ꯗꯦꯗꯤ ꯌꯨꯝꯗ ꯍꯥꯏꯊꯔꯒꯦ, ꯄꯨꯡꯁꯦ ꯌꯥꯗ꯭ꯔꯦ꯫ ꯑꯗꯣ ꯅꯪꯕꯨ ꯁꯤꯗ ꯁꯨꯝ ꯅꯠꯇ꯭ꯔꯒ ꯌꯨꯝꯗ?" "ꯗꯦꯗꯤ, ꯑꯩ ꯁꯤꯗ ꯂꯩꯍꯧꯔꯒꯦ꯫ ꯑꯗꯣ ꯃꯃꯥꯗꯣ ꯄꯥꯈꯠꯂꯝꯃꯅꯤ, ꯐꯣꯟꯁꯨ ꯌꯥꯎꯗꯦ꯫ ꯗꯦꯗꯤ, ꯃꯃꯥꯗ ꯄꯥꯎ ꯄꯤꯌꯨ, ꯃꯃꯥ ꯀꯞꯂꯝꯃꯅꯤ꯫" "ꯗꯦꯗꯤ ꯍꯜꯂꯒꯦꯀꯣ, ꯑꯗꯨꯒ ꯅꯃꯥꯒ ꯗꯦꯗꯤꯒꯅꯦ ꯂꯣꯏꯅꯅ ꯂꯥꯛꯑꯁꯨ ꯂꯥꯛꯑꯒꯦ꯫" ꯊꯣꯏꯕꯤꯗꯣ ꯃꯤꯠ ꯇꯞꯅ ꯄꯥꯡꯊꯣꯔꯛꯏ, ꯑꯗꯨꯒ ꯇꯞꯅ ꯍꯥꯏꯔꯛꯏ꯫ "ꯀꯥ, ꯑꯩꯈꯣꯏ ꯇꯥꯇꯣꯟ꯫" ꯏꯕꯣꯆꯧꯗꯨ ꯇꯞꯅ ꯆꯪꯁꯤꯟꯗꯨꯅ ꯊꯣꯏꯕꯤꯒꯤ ꯃꯀꯣꯛꯇ ꯅꯥꯟꯊꯕꯤ꯫ "ꯅꯪꯒꯤ ꯇꯥꯇꯣꯟꯗꯣ ꯃꯄꯥꯟꯗ ꯂꯩꯅꯦꯍꯦ ꯏꯟꯊꯤꯖꯅ꯫ ꯅꯪꯒꯤ ꯆꯦ ꯊꯥꯗꯣꯏꯒ ꯂꯩꯔꯝꯃꯨꯀꯣ, ꯀꯀꯥ ꯌꯨꯝꯗ ꯍꯥꯏꯊꯔꯨꯈꯤꯒꯦ꯫" "ꯀꯀꯥ, ꯇꯥꯇꯣꯟ ꯀꯧꯕꯤꯌꯨ꯫ ꯑꯩ ꯃꯥꯕꯨ ꯌꯥꯝ ꯎꯅꯤꯡꯉꯤ꯫" "ꯍꯣ ꯍꯣ, ꯑꯩꯅ ꯊꯣꯛꯈꯤꯕꯗ ꯍꯥꯏꯔꯝꯃꯒꯦ꯫ ꯑꯗꯣ ꯊꯥꯗꯣꯏ, ꯅꯪꯅ ꯊꯣꯏꯕꯤꯁꯦ ꯐꯖꯅ ꯁꯦꯟꯅꯧꯀꯣ꯫ ꯅꯪꯒꯤ ꯈꯠ ꯈꯠꯄꯤꯗꯣ ꯇꯧꯒꯅꯨ꯫" "ꯍꯥꯏꯕ ꯗꯦꯗꯤ, ꯆꯠꯂꯣ ꯌꯥꯔꯦ꯫ ꯃꯃꯥꯗꯣ ꯑꯩ ꯄꯥꯈꯠꯂꯝꯃꯅꯤꯕ꯫ ꯌꯥꯔꯦ ꯆꯠꯂꯣ꯫ ꯊꯣꯏꯕꯤ, ꯀꯀꯥ ꯆꯠꯂꯒꯦꯀꯣ꯫" ꯊꯣꯏꯕꯤꯁꯨ ꯍꯣꯏ ꯍꯥꯏꯕꯒꯨꯝ ꯃꯉꯛꯇꯨ ꯅꯣꯝꯂꯤ꯫ "ꯊꯣꯏꯕꯤ, ꯅꯪꯕꯨ ꯅꯁꯥꯗꯣ ꯌꯥꯝ ꯋꯥꯔꯕꯣ?" "ꯋꯥꯗꯦ ꯏꯆꯦ꯫" ꯏꯕꯣꯆꯧ ꯃꯅꯤꯒꯤ ꯃꯅꯥꯛꯇ ꯆꯪꯁꯤꯟꯗꯨꯅ, "ꯁꯥꯔ, ꯌꯨꯝꯗ ꯃꯃꯥꯁꯨ ꯄꯥꯈꯠꯂꯝꯃꯅꯤ꯫ ꯑꯩ ꯑꯃꯨꯛ ꯃꯃꯥꯒ ꯂꯣꯏꯅꯅ ꯂꯥꯛꯑꯁꯨ ꯂꯥꯛꯆꯔꯒꯦ꯫ ꯑꯉꯥꯡꯁꯨ ꯂꯩꯍꯧꯔꯒꯦꯅ ꯍꯥꯏꯔꯤ꯫" ꯐꯔꯦ, ꯐꯔꯦ꯫" ꯏꯕꯣꯆꯧ ꯄꯨꯟꯁꯤꯕꯒ ꯁꯟꯖꯣꯏꯒꯗ ꯑꯣꯟꯁꯤꯜꯂꯗꯨꯅ, "ꯄꯨꯟꯁꯤꯕ, ꯅꯈꯣꯏ ꯂꯩꯍꯧꯀꯣꯀꯣ, ꯀꯀꯥ ꯌꯨꯝꯗ ꯍꯥꯏꯊꯔꯨꯈꯤꯒꯦ꯫ ꯅꯪꯒꯤ ꯃꯔꯨꯞꯇꯣ ꯒ꯭ꯌꯥꯟ ꯂꯥꯛꯂꯒ ꯏꯄꯥꯗ ꯄꯥꯎꯗꯨ ꯄꯤꯔꯣ꯫ ꯊꯥꯗꯣꯏꯁꯨ ꯁꯤꯗ ꯂꯩꯍꯧꯔꯕꯅꯤ꯫ ꯅꯟꯗꯣꯝꯆꯥꯗꯣ ꯂꯩꯐꯝ ꯆꯥꯐꯝ ꯈꯪꯂꯝꯃꯔꯣꯏ꯫ ꯑꯗꯣ ꯄꯨꯟꯁꯤꯕ, ꯅꯪ ꯊꯣꯏꯕꯤꯅ ꯍꯪꯍꯧꯕꯅꯤꯀꯣ꯫" "ꯍꯣꯏ ꯀꯀꯥ꯫" ꯏꯕꯣꯆꯧ ꯀꯥꯆꯤꯟꯗ ꯑꯉꯥꯎꯕꯤꯒꯨꯝ ꯀꯞꯇꯨꯅ ꯂꯩꯔꯤꯕꯤ ꯂꯦꯝꯕꯒꯤ ꯃꯃꯥꯗ ꯑꯣꯟꯁꯤꯜꯂꯗꯨꯅ, "ꯏꯇꯩꯃ, ꯀꯞꯂꯅꯨ꯫ ꯀꯩꯁꯨ ꯅꯨꯡꯁꯥ ꯊꯤꯕ ꯊꯣꯛꯇꯕ ꯑꯣꯏꯔꯁꯅꯨ꯫ ꯏꯁꯣꯔ ꯃꯥꯅ ꯄꯨꯝꯅꯃꯛ ꯆꯥꯟꯕꯤꯔꯁꯅꯨ꯫ ꯅꯅꯥꯎ ꯌꯨꯝꯗ ꯑꯝꯇ꯫" "ꯍꯣꯏ, ꯍꯣꯏ, ꯏꯇꯩꯃ ꯀꯞꯇꯦꯅꯦ꯫ ꯏꯁꯣꯔ ꯃꯥꯒꯤ ꯊꯧꯁꯤꯜꯅꯤ꯫ ꯏꯆꯥꯕꯨ ꯇꯦꯛꯇ ꯀꯥꯏꯗꯅꯕ ꯑꯐꯕ ꯁꯤꯇꯥꯅ ꯄꯨꯈꯠꯄꯤꯔꯛꯄꯒꯤ ꯑꯩꯅ ꯅꯪꯕꯨꯁꯨ ꯊꯥꯒꯠꯂꯤ꯫" ꯏꯕꯣꯆꯧꯗꯨ ꯅꯨꯡꯉꯥꯏꯇꯅ, "ꯑꯗꯨꯗꯤ ꯏꯇꯩꯃ ꯌꯧꯖꯔꯒꯦ꯫" ꯇꯨꯐꯛ ꯇꯨꯐꯥꯏ ꯆꯟꯅ ꯂꯂꯤꯇꯥ, ꯄꯨꯟꯁꯤꯕ, ꯁꯟꯖꯣꯏ ꯑꯗꯨꯃꯛ ꯃꯆꯤ ꯃꯆꯤ ꯐꯝꯗꯨꯅ ꯎꯪꯂꯤ꯫ ꯃꯅꯤꯁꯨ ꯑꯗꯨ ꯃꯉꯥꯏ ꯃꯆꯥꯅꯨꯄꯤꯒꯤ ꯀꯥꯗ ꯆꯪꯗꯨꯅ ꯃꯆꯥꯒꯤ ꯃꯀꯣꯛꯇ ꯅꯥꯟꯊꯕꯤꯔꯗꯨꯅ ꯂꯩꯈꯤꯗ꯭ꯔꯕ ꯃꯥꯒꯤ ꯂꯣꯏꯅꯕꯤꯕꯨ ꯅꯤꯡꯁꯤꯡꯗꯨꯅ ꯀꯞꯂꯤ꯫ ꯊꯥꯗꯣꯏ ꯋꯥꯔꯗꯨꯅ ꯃꯁꯥ ꯑꯗꯨ ꯊꯣꯏꯕꯤꯒꯤ ꯈꯨꯠ ꯑꯗꯨ ꯄꯥꯏꯗꯨꯅ ꯕꯦꯗ ꯃꯆꯤꯗꯨꯗ ꯄꯣꯊꯥꯔꯤ꯫ ꯁꯣꯝꯗꯁꯨ ꯏꯕꯣꯆꯧ ꯃꯌꯨꯝꯗ ꯊꯧꯖꯤꯜꯂꯛꯂꯤ꯫ ꯃꯦꯝꯊꯣꯏ ꯏꯃꯨꯡꯗꯒꯤ ꯀꯞ ꯀꯞꯇꯨꯅ ꯆꯦꯟꯊꯣꯔꯛꯂꯤ꯫ ꯏꯕꯣꯆꯧ ꯒꯥꯔꯤꯗꯩ ꯀꯨꯝꯊꯔꯛꯏ꯫ ꯏ ꯇꯩꯔꯕ ꯐꯨꯔꯤꯠ ꯑꯗꯨ ꯎꯕꯗ ꯍꯦꯟꯅ ꯄꯥꯈꯠꯄꯒ ꯂꯣꯏꯅꯅ, "ꯃꯣꯏꯕꯥ, ꯀꯩꯅꯣ ꯇꯧꯔꯤꯁꯤꯕꯣ? ꯏꯕꯦꯝꯃꯁꯨ ꯍꯜꯂꯛꯇꯦ, ꯊꯤꯕ ꯈꯪꯗ꯭ꯔꯦ꯫ ꯃꯣꯏꯕꯥꯁꯨ ꯐꯣꯟꯁꯨ ꯆꯠꯇꯦ꯫ ꯑꯩ꯫" ꯑꯁꯤ ꯍꯥꯏꯔꯒ ꯄꯪꯀꯞꯇ ꯀꯞꯂꯤ꯫ "ꯃꯃꯥ, ꯁꯦ, ꯅꯁꯥꯗꯣ ꯒ꯭ꯌꯥꯟ ꯑꯝꯇ ꯇꯥꯎ꯫ ꯋꯥꯔꯤꯗꯣ ꯏꯟꯊꯤꯖꯅ ꯂꯤꯒꯦ꯫ ꯀꯞꯀꯅꯨ꯫ ꯅꯆꯥꯅꯨꯄꯤꯗꯣ ꯀꯩꯁꯨ ꯇꯧꯗꯦ꯫ ꯏꯃꯨꯡꯗ ꯂꯥꯛꯑꯣꯁꯦ꯫" "ꯍꯥ? ꯑꯩꯒꯤ ꯏꯆꯥ ꯀꯩꯁꯨ ꯇꯧꯗꯦꯕ? ꯑꯗꯨꯒ ꯀꯗꯥꯏꯗ ꯂꯩꯍꯧꯔꯕ?" "ꯍꯩꯕ, ꯋꯥꯗꯣ ꯐꯖꯅ ꯍꯥꯏꯒꯦꯅꯦ, ꯄꯥꯈꯠꯀꯅꯨꯅꯦ ꯅꯪꯕꯣ꯫ ꯑꯩ ꯀꯩꯁꯨ ꯇꯧꯗꯦ, ꯅꯆꯥꯁꯨ ꯀꯩꯁꯨ ꯇꯧꯗꯦꯅꯦ꯫" ꯏꯃꯨꯡꯗ ꯆꯪꯗꯨꯅ ꯋꯥꯔꯤ ꯄꯨꯝꯕ ꯂꯤꯔꯤ꯫ ꯃꯦꯝꯊꯣꯏꯅ, "ꯃꯣꯏꯕꯥ, ꯏꯆꯥꯒꯤ ꯅꯥꯛꯇ ꯆꯠꯁꯤ꯫ ꯁꯦ, ꯑꯩ ꯏꯆꯥ ꯊꯣꯏꯒꯤ ꯃꯁꯛꯇꯨ ꯌꯦꯡꯅꯤꯡꯉꯤ꯫ ꯑꯩꯕꯨ ꯏꯆꯥꯒꯤ ꯃꯅꯥꯛꯇ ꯑꯝꯇ ꯄꯨꯕꯤꯌꯨꯅꯦ꯫" "ꯉꯁꯤꯗꯤ ꯃꯥ ꯑꯥꯗ ꯂꯩꯖꯔꯁꯅꯨ꯫ ꯍꯌꯦꯡꯗꯣ ꯆꯥꯛꯇꯣ ꯉꯟꯇꯥꯅ ꯄꯨꯔꯒ ꯆꯠꯂꯁꯤ꯫ ꯑꯩ ꯆꯣꯠ ꯆꯣꯠ ꯊꯦꯡꯂꯁꯨ ꯊꯦꯡꯅ ꯑꯣꯐꯤꯁ ꯐꯥꯎꯕꯗ ꯆꯠꯂꯨꯗꯕ ꯌꯥꯔꯣꯏ꯫ ꯉꯁꯥꯏ ꯑꯁꯤꯕ ꯍꯛꯆꯥꯡꯗꯣ ꯂꯧꯈꯠꯅꯕ ꯑꯩꯅ ꯍꯥꯏꯈꯤꯕꯅꯤ꯫ ꯑꯩꯒꯤ ꯐꯣꯟꯗꯨꯃꯁꯨ ꯅꯣꯡꯅ ꯆꯣꯠꯄꯗ ꯑꯣꯐ ꯇꯥꯈ꯭ꯔꯦ꯫ ꯁꯦ, ꯐꯤꯔꯣꯜꯗꯣ ꯄꯨꯊꯣꯔꯛꯑꯣ꯫ ꯀꯞꯇꯨꯅ ꯂꯩꯔꯅꯨ꯫ ꯃꯇꯝ ꯁꯥ ꯌꯧꯔꯕꯅꯤ꯫ ꯏ ꯇꯩꯔꯤꯕ ꯐꯤꯔꯣꯜꯁꯦ ꯑꯝꯇ ꯁꯨꯗꯣꯛ꯫ ꯁꯦ, ꯁꯦ꯫" ꯍꯣꯁꯄꯤꯇꯥꯜꯗꯅꯤ꯫ ꯂꯦꯝꯕꯒꯤ ꯔꯨꯝꯗꯒꯤ ꯅꯔꯁ ꯑꯃ ꯊꯣꯔꯛꯇꯨꯅ, "ꯑꯁꯣꯛꯄꯒꯤ ꯏꯃꯨꯡ ꯃꯅꯨꯡ ꯌꯥꯎꯔꯤꯕꯣ?" ꯂꯂꯤꯇꯥ, ꯄꯨꯟꯁꯤꯕ, ꯁꯟꯖꯣꯏꯗ ꯐꯨꯛ ꯍꯧꯒꯠꯂꯤ꯫ ꯑꯧ, ꯌꯥꯎꯔꯤ꯫ ꯑꯁꯣꯛꯄꯒꯤ ꯐꯤꯕꯝꯕꯨ ꯀꯃꯥꯏꯅ ꯇꯧꯔꯒꯦ? ꯒ꯭ꯌꯥꯟ ꯂꯥꯛꯑꯕꯣ, ꯁꯤꯁꯇꯔ?